ꯃꯔꯨꯞ ꯃꯌꯥꯝ, ꯑꯩꯈꯣꯏ ꯑꯃꯨꯛꯇꯪ ꯋꯥꯈꯜ ꯁꯥꯒꯠꯂꯒ ꯌꯦꯡꯁꯤ꯫ ꯀꯔꯤꯒꯨꯝꯕ ꯑꯗꯣꯝ ꯑꯍꯤꯡ ꯅꯣꯡꯌꯥꯏ ꯑꯃꯗ ꯃꯤꯀꯞ ꯊꯣꯛꯂꯛꯂꯦ ꯍꯥꯏꯅ ꯈꯜꯂꯁꯤ, ꯑꯗꯨꯒ ꯈꯪꯍꯧꯗꯅ ꯑꯗꯣꯝꯒꯤ ꯅꯥꯀꯣꯡ ꯃꯌꯥ ꯑꯁꯤꯗ ꯅꯨꯄꯤ ꯑꯃꯒꯤ ꯈꯣꯟꯖꯦꯜꯗ ꯅꯍꯥꯛꯄꯨ ꯌꯥꯝꯅ ꯇꯞꯅ ꯀꯧꯔꯛꯏ꯫ ꯃꯁꯤꯗ ꯅꯍꯥꯛ ꯈꯪꯄ꯭ꯔꯦꯛ ꯈꯪꯉꯒ ꯀꯣꯏꯌꯦꯡ ꯌꯦꯡꯉꯤ, ꯑꯗꯨꯕꯨ ꯀꯅꯥ ꯑꯃꯠꯇ ꯂꯩꯕꯗꯤ ꯎꯗꯦ꯫ ꯅꯥꯀꯣꯡ ꯃꯌꯥ ꯑꯁꯤꯗꯗꯤ ꯁꯛꯎꯗꯕꯤ ꯅꯨꯄꯤ ꯑꯁꯤꯅ ꯃꯈꯥ ꯇꯥꯅ ꯃꯨꯔꯨꯝ ꯃꯨꯔꯨꯝ ꯁꯣꯟꯗꯨꯅ ꯃꯤꯑꯣꯏꯕ ꯀꯌꯥꯒꯤ ꯑꯔꯣꯟꯕ ꯋꯥꯔꯤ, ꯇꯨꯡꯗ ꯊꯣꯛꯂꯛꯀꯗꯕ ꯊꯧꯗꯣꯛ ꯋꯥꯊꯣꯛ ꯀꯌꯥꯒꯤ ꯋꯥꯔꯤ ꯃꯥꯡꯖꯧꯅꯅ ꯅꯥꯀꯣꯡ ꯑꯁꯤꯗ ꯇꯠꯇꯅ ꯍꯥꯏꯔꯤ꯫ ꯑꯗꯨꯕꯨ ꯀꯥ ꯃꯅꯨꯡꯗ ꯇꯨꯝꯂꯤꯕ ꯑꯁꯤꯗꯤ ꯅꯍꯥꯛ ꯅꯊꯟꯇꯅꯤ꯫ ꯃꯤꯀꯨꯞ ꯑꯁꯤꯗ ꯑꯗꯣꯝ ꯀꯔꯤ ꯐꯥꯎꯕꯤꯒꯅꯤ? ꯏꯟꯗꯤꯌꯥ ꯑꯁꯤ ꯙꯔꯃ ꯂꯥꯏꯅꯤꯡ ꯑꯗꯨꯛꯀꯤ ꯃꯇꯤꯛ ꯀꯟꯕ, ꯏꯁꯣꯔ ꯃꯈꯜ ꯑꯗꯨꯛꯀꯤ ꯃꯇꯤꯛ ꯌꯥꯝꯅ ꯂꯩꯕ ꯀꯟꯇ꯭ꯔꯤ ꯑꯃꯅꯤ꯫ ꯃꯔꯝ ꯑꯁꯤꯅ ꯚꯨꯠ ꯄ꯭ꯔꯦꯠꯀꯤ ꯋꯥꯔꯤ ꯑꯁꯤꯁꯨ ꯃꯁꯤꯡ ꯊꯤꯉꯝꯗꯅ ꯂꯩꯔꯤ꯫ ꯑꯁꯦꯡꯕ ꯊꯧꯗꯣꯛꯁꯨ ꯌꯥꯎꯏ, ꯑꯗꯨꯒ ꯑꯔꯕꯥꯟ ꯂꯦꯖꯦꯟ ꯑꯣꯏꯅ ꯂꯤꯅꯕ ꯋꯥꯔꯤꯁꯨ ꯌꯥꯎꯗꯕ ꯅꯠꯇꯦ꯫ ꯚꯨꯠ ꯄ꯭ꯔꯦꯠꯁꯤꯡ ꯑꯁꯤꯒꯤ ꯇꯣꯉꯥꯟ ꯇꯣꯉꯥꯟꯕ ꯋꯥꯔꯤ ꯂꯩꯕꯇ ꯅꯠꯇꯅ ꯃꯈꯣꯏꯒꯤ ꯑꯣꯏꯕ ꯇꯣꯉꯥꯟ ꯇꯣꯉꯥꯟꯕ ꯃꯃꯤꯡꯁꯨ ꯂꯩꯅꯩ꯫ ꯑꯩꯈꯣꯏꯒꯤ ꯊꯥꯖꯅꯕꯤ ꯑꯣꯏꯅ ꯂꯩꯅꯔꯤꯕ ꯌꯦꯅꯈꯥ ꯄꯥꯎꯗꯥꯕꯤ, ꯍꯦꯂꯣꯏ, ꯍꯥꯎ ꯁꯝꯄꯨꯕꯤ, ꯂꯥꯏ ꯈꯨꯠꯁꯥꯡꯕꯤ ꯑꯁꯤꯅꯆꯤꯡꯕ ꯀꯌꯥ ꯑꯃ ꯂꯩꯔꯤꯕ ꯑꯁꯤꯒꯨꯝꯕꯅꯤ꯫ ꯃꯁꯤ ꯃꯤꯄꯨꯝ ꯈꯨꯗꯤꯡꯃꯛꯅ ꯇꯁꯦꯡꯅ ꯎꯔꯨꯕꯃꯛꯇꯤ ꯅꯠꯇꯦ, ꯑꯗꯨ ꯑꯣꯏꯔꯕꯁꯨ ꯑꯗꯨꯃꯛ ꯂꯩ ꯍꯥꯏꯕꯗꯤ ꯊꯥꯖꯅꯩ꯫ ꯀꯔꯅꯥ ꯄꯤꯁꯥꯆꯤꯅꯤ ꯍꯥꯏꯔꯤꯕꯤ ꯚꯨꯠ ꯑꯁꯤꯒꯤ ꯃꯃꯤꯡ ꯑꯁꯤ ꯚ꯭ꯌꯨꯋꯔꯁ ꯑꯌꯥꯝꯕꯅ ꯍꯥꯟꯅ ꯑꯃꯨꯛ ꯐꯥꯎꯕ ꯇꯥꯅꯔꯝꯈꯤꯔꯣꯏ꯫ ꯀꯔꯨꯅꯥ ꯄꯤꯁꯥꯆꯤꯅꯤ ꯍꯥꯏꯔꯤꯕꯤ ꯚꯨꯠ ꯑꯁꯤꯒꯤ ꯋꯥꯔꯤ ꯑꯁꯤ ꯑꯗꯨꯛꯀꯤ ꯃꯇꯤꯛ ꯐꯦꯃꯁ ꯑꯣꯏ꯫ ꯏꯟꯗꯤꯌꯟ ꯕ꯭ꯔꯣꯗꯀꯥꯁ ꯀꯌꯥ ꯑꯃ ꯀꯔꯨꯅꯥ ꯄꯤꯁꯥꯆꯤꯅꯤ ꯑꯁꯤꯒꯤ ꯃꯔꯝꯗ ꯗꯤꯁꯀꯁ ꯇꯧꯕ ꯚꯤꯗꯤꯑꯣ ꯀꯌꯥ ꯑꯃ ꯂꯩꯔꯤ꯫ ꯉꯁꯤꯒꯤ ꯚꯤꯗꯤꯑꯣ ꯑꯁꯤꯁꯨ ꯚ꯭ꯌꯨꯋꯔꯁꯤꯡꯅ ꯌꯦꯡꯕꯗ, ꯇꯥꯕꯗ ꯑꯗꯨꯛꯀꯤ ꯃꯇꯤꯛ ꯏꯟꯇꯔꯦꯁꯇꯤꯡ ꯑꯣꯏꯒꯗꯕ ꯚꯤꯗꯤꯑꯣꯅꯤ꯫ ꯃꯔꯨꯞ ꯃꯌꯥꯝꯕꯨ ꯗꯥꯁꯤꯜ 2.0 ꯐꯣꯔꯦꯚꯔꯒꯤ ꯑꯅꯧꯕ ꯚꯤꯗꯤꯑꯣ ꯑꯁꯤꯗ ꯇꯔꯥꯝꯅ ꯑꯣꯛꯆꯔꯤ꯫ ꯂꯈꯅꯧꯒꯤ PG ꯑꯃꯗ ꯃꯔꯨꯞ ꯑꯍꯨꯝꯈꯛ ꯄꯨꯟꯅ ꯂꯩꯃꯤꯟꯅꯔꯝꯃꯤ, ꯑꯃꯤꯠ, ꯔꯥꯘꯕ ꯑꯃꯗꯤ ꯀꯕꯤꯔ꯫ ꯃꯈꯣꯏ ꯑꯍꯨꯝꯃꯛ ꯁꯦꯀꯦꯟ ꯏꯌꯔ ꯏꯟꯖꯤꯅꯤꯌꯔꯤꯡ ꯁ꯭ꯇꯨꯗꯦꯟꯠ ꯉꯥꯛꯇꯅꯤ꯫ ꯏꯟꯈꯠꯂꯛꯄꯒꯤ ꯍꯧꯅꯕꯤ ꯀꯣꯏꯕ ꯂꯥꯡꯕ, ꯊꯛꯄꯤ ꯆꯥꯕꯤ, ꯒꯦꯝ ꯁꯥꯟꯅꯕ ꯑꯁꯤꯅꯆꯤꯡꯕ ꯀꯌꯥ ꯑꯃ ꯄꯨꯟꯅ ꯄꯨꯟꯅ ꯇꯧꯏ꯫ ꯑꯗꯨꯕꯨ ꯅꯣꯡꯃ ꯅꯨꯃꯤꯗꯥꯡ ꯑꯃ ꯑꯃꯤꯠ ꯃꯊ꯭ꯋꯥꯏ ꯌꯥꯝꯅ ꯅꯨꯡꯉꯥꯏꯇꯅ ꯂꯩꯔꯝꯃꯤ, ꯃꯔꯝꯗꯤ ꯅꯨꯃꯤꯠ ꯑꯁꯤꯒꯤ ꯄ꯭ꯔꯤꯚꯤꯌꯁ ꯗꯦꯗ ꯃꯍꯥꯛꯀꯤ ꯒꯔꯜꯐ꯭ꯔꯦꯟ ꯑꯗꯨꯒ ꯕ꯭ꯔꯦꯛꯑꯞ ꯇꯧꯈꯤꯕꯒꯤꯅꯤ꯫ ꯃꯈꯣꯏ ꯑꯅꯤ ꯆꯍꯤ 2 ꯍꯦꯟꯅ ꯃꯔꯤ ꯂꯩꯅꯔꯛꯂꯕꯅꯤ, ꯑꯗꯨꯕꯨ ꯑꯃꯤꯠꯀꯤ ꯒꯔꯜꯐ꯭ꯔꯦꯟ ꯑꯁꯤꯅ ꯃꯔꯝ ꯑꯃꯠꯇ ꯍꯥꯏꯔꯝꯗꯅ ꯕ꯭ꯔꯦꯛꯑꯞ ꯇꯧꯔꯛꯈꯤꯕꯅꯤ꯫ ꯑꯃꯤꯠꯅ ꯃꯊ꯭ꯋꯥꯏ ꯅꯨꯡꯉꯥꯏꯇꯅ ꯂꯩꯕ ꯑꯁꯤ ꯎꯕꯗ ꯔꯥꯘꯕ ꯑꯃꯗꯤ ꯀꯕꯤꯔꯅ ꯑꯃꯤꯠꯀꯤ ꯑꯋꯥꯕ ꯑꯁꯤ ꯀꯥꯎꯊꯣꯛꯅꯕꯅꯤ ꯍꯥꯏꯗꯨꯅ ꯅꯨꯃꯤꯗꯥꯡ ꯑꯁꯤꯗ ꯄꯥꯔꯇꯤ ꯇꯧꯅꯕ ꯄ꯭ꯂꯥꯟ ꯁꯤꯜꯂꯝꯃꯤ꯫ ꯑꯃꯤꯠ ꯅꯨꯃꯤꯠ ꯑꯁꯤꯗ ꯌꯨ ꯐꯖꯅ ꯊꯛꯆꯤꯜꯂꯕꯁꯨ ꯃꯍꯥꯛꯀꯤ ꯊꯃꯣꯏ ꯑꯁꯤꯗꯤ ꯐꯥꯊꯕ ꯉꯝꯂꯝꯈꯤꯗꯦ꯫ ꯔꯥꯘꯕ ꯑꯃꯗꯤ ꯀꯕꯤꯔꯅ ꯑꯃꯤꯠꯄꯨ ꯊꯦꯝꯕ ꯌꯥꯕ ꯊꯦꯝꯈꯤ, ꯑꯗꯨꯕꯨ ꯑꯃꯤꯠꯀꯤ ꯀꯟꯗꯤꯁꯟ ꯑꯁꯤꯗꯤ ꯑꯁꯨꯝ ꯑꯁꯨꯝ ꯁꯣꯛꯆꯤꯟꯕ ꯍꯦꯜꯂꯛꯂꯝꯃꯤ꯫ ꯃꯍꯥꯛꯅ ꯍꯧꯖꯤꯛ ꯄꯥꯝꯂꯤꯕ ꯑꯁꯤ ꯑꯦꯠ ꯑꯦꯅꯤ ꯀꯣꯁꯇ ꯃꯍꯥꯛꯀꯤ ꯒꯔꯜꯐ꯭ꯔꯦꯟ ꯑꯗꯨꯅ ꯀꯔꯤ ꯃꯔꯝꯗꯒꯤ ꯃꯍꯥꯛꯄꯨ ꯕ꯭ꯔꯦꯛꯑꯞ ꯇꯧꯔꯝꯂꯤꯕꯅꯣ ꯍꯥꯏꯕ ꯈꯪꯅꯤꯡꯕ ꯑꯁꯤꯅꯤ꯫ ꯑꯗꯨꯕꯨ ꯇꯥꯏꯃꯤꯡ ꯑꯁꯤꯗ ꯀꯕꯤꯔꯅ ꯑꯃꯤꯠꯇ ꯑꯁꯨꯝꯅ ꯍꯥꯏꯔꯝꯃꯤ, "ꯅꯍꯥꯛꯅ ꯄꯥꯝꯂꯤꯕ ꯑꯗꯨ ꯐꯪꯒꯦ ꯍꯥꯏꯔꯒꯗꯤ ꯂꯝꯕꯤ ꯑꯃꯈꯛ ꯂꯩ꯫" ꯀꯕꯤꯔꯒꯤ ꯋꯥ ꯑꯁꯤ ꯇꯥꯕꯗ ꯑꯃꯤꯠ ꯑꯃꯗꯤ ꯔꯥꯘꯕ ꯀꯕꯤꯔꯗ ꯃꯨꯟꯅ ꯌꯦꯡꯂꯒ ꯂꯩ꯫ ꯃꯁꯤꯗ ꯀꯕꯤꯔꯅ ꯃꯈꯥ ꯇꯥꯅ ꯍꯥꯏꯔꯛꯏ, "ꯅꯈꯣꯏ ꯀꯔꯅ ꯄꯤꯁꯥꯆꯤꯅꯤ ꯍꯥꯏꯕ ꯃꯃꯤꯡ ꯑꯁꯤ ꯇꯥꯔꯕꯔꯥ? ꯊꯥꯏꯅꯒꯤ ꯑꯍꯜ ꯂꯃꯟ ꯂꯥꯏ ꯒꯨꯔꯨꯁꯤꯡꯅ ꯍꯥꯏꯕꯗ ꯀꯔꯅ ꯄꯤꯁꯥꯆꯤꯅꯤ ꯍꯥꯏꯔꯤꯕꯤ ꯁ꯭ꯄꯤꯔꯤꯆꯨꯋꯦꯜ ꯑꯁꯤꯒꯤ ꯄꯋꯥꯔ ꯑꯁꯤ ꯃꯍꯥꯛ ꯃꯁꯥꯒꯤ ꯃꯁꯛ ꯁꯨꯡꯎ ꯎꯍꯟꯗꯅ ꯑꯩꯈꯣꯏꯒꯤ ꯅꯥꯀꯣꯡ ꯑꯁꯤꯗ ꯂꯥꯛꯂꯒ ꯑꯩꯈꯣꯏꯅ ꯈꯪꯅꯤꯡꯕ ꯑꯆꯨꯝꯕ ꯋꯥꯔꯤ ꯅꯠꯇ꯭ꯔꯒꯅ ꯑꯔꯣꯟꯕ ꯋꯥꯔꯤ ꯀꯌꯥ ꯑꯃ ꯔꯤꯚꯤꯜ ꯇꯧꯕ, ꯍꯥꯏꯗꯣꯛꯄ ꯉꯝꯃꯤ ꯍꯥꯏꯔꯤ꯫ ꯑꯩꯈꯣꯏꯅ ꯈꯪꯅꯤꯡꯕ, ꯍꯪꯂꯤꯕ ꯋꯥꯍꯪ ꯄꯨꯝꯕꯒꯤ ꯄꯥꯎꯈꯨꯝ ꯄꯤ ꯍꯥꯏꯅꯩ꯫ ꯇꯨꯡꯗ ꯊꯣꯛꯂꯛꯀꯗꯕ ꯊꯧꯗꯣꯛꯁꯤꯡ ꯑꯁꯤ ꯐꯥꯎꯕ ꯍꯥꯟꯅ ꯍꯥꯏꯗꯣꯛꯄ ꯌꯥꯎꯏ꯫" ꯑꯃꯤꯠ ꯑꯃꯗꯤ ꯔꯥꯘꯕ ꯀꯕꯤꯔꯒꯤ ꯋꯥꯔꯤ ꯑꯁꯤ ꯇꯨꯃꯤꯟꯅ ꯇꯥꯔꯒ ꯂꯩꯔꯝꯃꯤ꯫ ꯃꯁꯤꯗ ꯔꯥꯘꯕꯅ ꯅꯣꯛꯂꯒ, "ꯍꯧꯖꯤꯛꯀꯤ ꯃꯇꯝ ꯑꯁꯤꯗ ꯑꯗꯨꯒꯨꯝꯕ ꯂꯩꯕ ꯍꯧꯅꯗꯦꯗ" ꯍꯥꯏꯔꯝꯃꯤ꯫ ꯑꯗꯨꯕꯨ ꯅꯨꯡꯁꯤꯕꯒꯤ ꯃꯩꯅ ꯆꯥꯛꯂꯤꯕ ꯑꯃꯤꯠꯇꯤ ꯀꯔꯅ ꯄꯤꯁꯥꯆꯤꯅꯤꯒꯤ ꯃꯔꯝꯗ ꯍꯦꯟꯅ ꯈꯪꯅꯤꯡꯂꯝꯃꯤ꯫ ꯃꯔꯝ ꯑꯁꯤꯗꯒꯤ ꯑꯃꯤꯠꯅ ꯀꯕꯤꯔꯗ ꯀꯔꯅ ꯄꯤꯁꯥꯆꯤꯅꯤ ꯑꯁꯤ ꯃꯇꯧ ꯀꯔꯝꯅ ꯀꯧꯒꯅꯤ ꯍꯪꯈꯤ꯫ ꯃꯁꯤꯗꯒꯤ ꯀꯕꯤꯔꯅ ꯐꯃꯨꯡ ꯃꯈꯥꯗꯒꯤ ꯕꯦꯒ ꯃꯆꯥ ꯑꯃ ꯄꯨꯊꯣꯔꯛꯏ, ꯑꯗꯨꯒ ꯕꯦꯒ ꯑꯁꯤꯗꯒꯤ ꯌꯥꯝꯅ ꯑꯃꯟꯕ ꯑꯔꯤꯕ ꯂꯥꯏꯔꯤꯛ ꯑꯃ ꯂꯧꯊꯣꯔꯛꯂꯒ ꯑꯃꯤꯠ ꯑꯃꯗꯤ ꯔꯥꯘꯕꯀꯤ ꯃꯃꯥꯡꯗ ꯊꯝꯃꯤ꯫ ꯂꯥꯏꯔꯤꯛ ꯑꯁꯤꯗ ꯃꯟꯇ꯭ꯔ ꯃꯥꯟꯕ ꯋꯥꯍꯩ ꯀꯌꯥ ꯑꯃ ꯁꯪꯁꯀ꯭ꯔꯤꯠꯇ ꯏ꯫ ꯑꯗꯨꯒ ꯂꯥꯏꯔꯤꯛ ꯑꯁꯤ ꯀꯗꯥꯏꯗꯒꯤ ꯄꯨꯔꯛꯂꯤꯕꯅꯣ ꯍꯥꯏꯅ ꯀꯕꯤꯔꯗ ꯍꯪꯉꯤ꯫ ꯀꯕꯤꯔꯅ ꯑꯁꯨꯝꯅ ꯈꯨꯝꯂꯛꯏ, "ꯒꯣꯝꯇꯤ ꯅꯥꯒꯔꯗ ꯂꯩꯕ ꯇꯟꯇ꯭ꯔꯤꯠꯀꯤ ꯃꯌꯨꯝ ꯑꯃꯗꯒꯤ ꯄꯨꯔꯛꯄꯅꯤ꯫ ꯃꯐꯝ ꯑꯗꯨꯗ ꯂꯩꯕ ꯃꯤꯑꯣꯏꯁꯤꯡꯅ ꯍꯥꯏꯕꯗꯗꯤ ꯂꯥꯏꯔꯤꯛ ꯑꯁꯤꯒꯤ ꯃꯄꯨ ꯇꯟꯇ꯭ꯔꯤꯛ ꯑꯗꯨꯗꯤ ꯉꯥꯎꯔꯒ ꯆꯠꯈ꯭ꯔꯦ ꯍꯥꯏ꯫ ꯂꯥꯏꯔꯤꯛ ꯑꯁꯤꯒꯤ ꯑꯍꯥꯟꯕ ꯄꯦꯖ ꯑꯁꯤꯗ ꯁꯪꯁꯀ꯭ꯔꯤꯠꯅ ꯀꯔꯅ ꯄꯤꯁꯥꯆꯤꯅꯤ ꯍꯥꯏꯅ ꯏ꯫" ꯂꯥꯏꯔꯤꯛ ꯑꯁꯤ ꯎꯕꯗ ꯃꯈꯣꯏ ꯑꯍꯨꯝ ꯑꯗꯨꯛꯀꯤ ꯃꯇꯤꯛ ꯑꯦꯛꯁꯥꯏꯇꯦꯗ ꯑꯣꯏꯔꯝꯃꯤ꯫ ꯑꯗꯨꯒ ꯂꯥꯏꯔꯤꯛ ꯑꯁꯤ 90% ꯐꯦꯛ ꯑꯣꯏꯒꯅꯤ ꯍꯥꯏꯅꯁꯨ ꯈꯜꯂꯤ꯫ ꯃꯁꯤ ꯄꯥꯕꯗ ꯀꯔꯤꯁꯨ ꯑꯀꯥꯏꯕ ꯂꯩꯔꯣꯏ, ꯑꯃꯨꯛꯇꯪ ꯇ꯭ꯔꯥꯏ ꯌꯦꯡꯁꯤ ꯍꯥꯏꯅꯔꯝꯃꯤ꯫ ꯀꯕꯤꯔ ꯁꯪꯁꯀ꯭ꯔꯤꯠ ꯃꯌꯦꯛ ꯐꯖꯅ ꯄꯥꯕ ꯊꯣꯛꯏ꯫ ꯃꯍꯥꯛꯅ ꯂꯥꯏꯔꯤꯛ ꯑꯁꯤ ꯍꯥꯡꯗꯣꯛꯂꯒ ꯀꯔꯅ ꯄꯤꯁꯥꯆꯤꯅꯤ ꯑꯁꯤ ꯀꯧꯕꯗ ꯀꯔꯤ ꯀꯔꯤ ꯄꯣꯠꯂꯝ ꯆꯪꯏ ꯍꯥꯏꯕ ꯌꯦꯡꯂꯝꯃꯤ꯫ ꯏꯍꯥꯟ ꯍꯥꯟꯕꯗ ꯃꯍꯥꯛꯅ ꯗꯤꯌꯥ ꯃꯔꯤ ꯊꯥꯔꯒ ꯔꯨꯝꯒꯤ ꯐ꯭ꯂꯣꯔ ꯑꯁꯤꯗ ꯁ꯭ꯀ꯭ꯋꯦꯔ ꯁꯦꯞꯇ ꯊꯝꯂꯝꯃꯤ꯫ ꯑꯗꯨꯒ ꯔꯥꯘꯕ ꯑꯃꯗꯤ ꯑꯃꯤꯠꯇ ꯑꯁꯨꯝꯅ ꯍꯥꯏ, "ꯃꯁꯤꯒꯤ ꯔꯤꯆꯨꯋꯦꯜ ꯑꯁꯤꯒꯤ ꯔꯨꯜ ꯈꯔ ꯂꯩꯔꯤ꯫ ꯑꯩꯈꯣꯏꯅ ꯀꯧꯒꯗꯧꯔꯤꯕ ꯁ꯭ꯄꯤꯔꯤꯠ ꯑꯁꯤ ꯏꯆꯝ ꯆꯝꯕ ꯅꯠꯇꯦ꯫ ꯑꯩꯈꯣꯏ ꯑꯍꯨꯝꯒꯤ ꯃꯅꯨꯡꯗ ꯀꯔꯅ ꯄꯤꯁꯥꯆꯤꯅꯤ ꯑꯁꯤꯒ ꯋꯥꯔꯤ ꯁꯥꯟꯅꯅꯤꯡꯕ ꯃꯤꯑꯣꯏ ꯑꯗꯨ ꯇꯨꯃꯤꯟꯅ ꯃꯃꯤꯠ ꯎꯏꯁꯤꯜꯂꯒ ꯐꯝꯂꯒ ꯂꯩꯒꯅꯤ, ꯑꯗꯨꯒ ꯃꯅꯥꯀꯣꯡꯗ ꯂꯪ ꯑꯉꯥꯡꯕ ꯑꯁꯤ ꯀꯤꯒꯗꯕꯅꯤ꯫ ꯀꯔꯅ ꯄꯤꯁꯥꯆꯤꯅꯤ ꯑꯁꯤ ꯂꯪ ꯑꯉꯥꯡꯕ ꯀꯤꯕ ꯅꯥꯀꯣꯡ ꯑꯁꯤꯗ ꯂꯥꯛꯂꯒ ꯑꯔꯣꯟꯕ ꯄꯨꯝꯕ ꯍꯥꯏꯗꯣꯛꯂꯛꯀꯅꯤ꯫ ꯃꯁꯤꯗ ꯔꯥꯘꯕꯅ ꯀꯕꯤꯔꯗ ꯑꯁꯨꯝꯅ ꯍꯪꯉꯤ, "ꯀꯔꯅ ꯄꯤꯁꯥꯆꯤꯅꯤ ꯑꯁꯤ ꯀꯔꯤꯒꯤ ꯁꯨꯞꯅꯇꯒꯤ ꯅꯥꯀꯣꯡ ꯈꯛꯇꯃꯛꯇ ꯂꯥꯛꯂꯒ ꯋꯥꯔꯤ ꯁꯥꯟꯅꯔꯤꯕꯅꯣ?" ꯀꯕꯤꯔꯅ ꯈꯨꯝꯂꯛꯏ, "ꯑꯍꯜꯁꯤꯡꯅ ꯍꯥꯏꯕꯗꯗꯤ ꯀꯔꯅ ꯄꯤꯁꯥꯆꯤꯅꯤ ꯑꯁꯤ ꯃꯍꯥꯛꯀꯤ ꯔꯤꯌꯦꯜ ꯂꯥꯏꯐꯇ ꯃꯅꯥꯀꯣꯡꯗ ꯇꯣꯔꯆꯔ ꯇꯧꯔꯒ ꯍꯥꯠꯈꯤꯕꯅꯤ ꯍꯥꯏꯅꯩ꯫ ꯀꯔꯅ ꯄꯤꯁꯥꯆꯤꯅꯤ ꯍꯥꯏꯕꯒꯤ ꯑꯔꯊꯗꯤ ꯗꯦꯚꯤꯜ ꯑꯣꯐ ꯏꯌꯔ ꯍꯥꯏꯕꯅꯤ꯫" ꯀꯕꯤꯔꯅ ꯃꯍꯥꯛꯀꯤ ꯕꯦꯒ ꯃꯆꯥ ꯑꯗꯨꯗꯒꯤ ꯂꯪ ꯑꯉꯥꯡꯕ, ꯍꯪꯒꯥꯝ ꯃꯔꯨ ꯑꯃꯗꯤ ꯊꯥꯎ ꯈꯔ ꯂꯧꯊꯣꯔꯛꯂꯝꯃꯤ꯫ ꯍꯪꯒꯥꯝ ꯃꯔꯨ ꯑꯃꯗꯤ ꯊꯥꯎ ꯑꯁꯤ ꯃꯩ ꯆꯥꯛꯂꯤꯕ ꯗꯤꯌꯥ ꯑꯁꯤꯗ ꯍꯩꯖꯤꯜꯂꯒ ꯃꯅꯥꯀꯣꯡꯗ ꯂꯪ ꯑꯉꯥꯡꯕ ꯌꯦꯠꯀꯗꯧꯔꯤꯕ ꯃꯤꯑꯣꯏ ꯑꯗꯨꯒꯤ ꯃꯃꯥꯡꯗ ꯊꯝꯒꯗꯕꯅꯤ꯫ ꯊꯕꯛꯁꯤꯡ ꯑꯁꯤ ꯅꯨꯡꯁꯤ ꯃꯩꯅ ꯆꯥꯛꯂꯤꯕ ꯑꯃꯤꯠ ꯃꯁꯥꯅ ꯇꯧꯖꯒꯦ ꯍꯥꯏꯅ ꯆꯣꯡꯊꯣꯔꯛꯏ꯫ ꯀꯕꯤꯔꯅ ꯃꯈꯥ ꯇꯥꯅ ꯑꯁꯨꯝꯅ ꯑꯃꯨꯛ ꯍꯥꯏꯔꯛꯏ, "ꯃꯁꯤꯗ ꯈ꯭ꯋꯥꯏꯗꯒꯤ ꯍꯦꯟꯅ ꯃꯔꯨ ꯑꯣꯏꯔꯤꯕ ꯑꯁꯤ ꯅꯪꯒꯤ ꯏ ꯗ꯭ꯔꯣꯞ ꯑꯃ ꯗꯤꯌꯥ ꯃꯅꯥꯛ ꯑꯁꯤꯗ ꯇꯥꯍꯟꯒꯗꯕꯅꯤ꯫" ꯃꯩꯆꯥꯛꯅ ꯉꯥꯎꯔꯕ ꯑꯃꯤꯠ ꯕ꯭ꯂꯦꯗ ꯑꯃ ꯄꯥꯏꯔꯒ ꯈꯨꯗꯣꯝꯕꯤꯗꯒꯤ ꯏ ꯗ꯭ꯔꯣꯞ ꯑꯃ ꯗꯤꯌꯥ ꯑꯗꯨꯒꯤ ꯃꯃꯥꯡꯗ ꯇꯥꯍꯜꯂꯤ꯫ ꯃꯁꯤꯗꯒꯤ ꯀꯕꯤꯔꯅ ꯂꯥꯏꯔꯤꯛ ꯑꯁꯤꯗ ꯏꯔꯤꯕ ꯃꯟꯇ꯭ꯔꯁꯤꯡ ꯑꯗꯨ ꯄꯥꯕ ꯍꯧꯔꯛꯂꯝꯃꯤ꯫ ꯑꯃꯤꯠ ꯃꯃꯤꯠ ꯎꯏꯁꯤꯟꯗꯨꯅ ꯇꯨꯃꯤꯟꯅ ꯀꯔꯅ ꯄꯤꯁꯥꯆꯤꯅꯤ ꯂꯥꯛꯄ ꯉꯥꯏꯔꯝꯃꯤ꯫ ꯀꯕꯤꯔꯅ 3 ꯑꯋꯥꯔꯁ ꯍꯦꯟꯅ ꯃꯟꯇ꯭ꯔ ꯑꯁꯤ ꯄꯥꯔꯕ ꯃꯇꯨꯡ ꯅꯣꯡꯉꯥꯜꯂꯝꯗꯥꯏ ꯄꯨꯡ 3ꯃꯨꯛ ꯇꯥꯁꯤꯜꯂꯛꯂꯦ꯫ ꯈꯪꯍꯧꯗꯅ ꯃꯈꯣꯏꯅ ꯂꯩꯔꯤꯕ ꯔꯨꯝ ꯑꯁꯤ ꯈꯪꯏꯪ ꯏꯪꯁꯤꯜꯂꯛꯂꯝꯃꯤ꯫ ꯃꯩ ꯆꯥꯛꯂꯤꯕ ꯗꯤꯌꯥꯁꯤꯡꯒꯤ ꯀꯂꯔ ꯑꯁꯤꯁꯨ ꯕ꯭ꯂꯨ ꯀꯂꯔ ꯑꯣꯏꯅ ꯆꯥꯛꯄ ꯍꯧꯔꯛꯏ꯫ ꯃꯤꯀꯨꯞ ꯑꯁꯤꯗ ꯑꯃꯤꯠ ꯈꯪꯄ꯭ꯔꯦꯛ ꯈꯪꯕꯗꯧꯅ ꯃꯃꯤꯠ ꯈꯪꯂꯥꯎ ꯂꯥꯎꯊꯣꯔꯛꯏ꯫ ꯃꯍꯥꯛꯀꯤ ꯃꯅꯥꯀꯣꯡꯗ ꯅꯨꯄꯤ ꯑꯃꯒꯤ ꯈꯣꯟꯖꯦꯜꯗ ꯃꯨꯔꯨꯝ ꯃꯨꯔꯨꯝ ꯁꯣꯟꯕ ꯇꯥꯕ ꯍꯧꯔꯛꯈꯤ꯫ ꯑꯃꯤꯠ ꯄꯥꯈꯠꯇꯨꯅ ꯃꯅꯥꯀꯣꯡ ꯑꯅꯤ ꯑꯗꯨ ꯃꯈꯨꯠꯅ ꯃꯦꯟꯁꯤꯜꯂꯝꯃꯤ꯫ ꯑꯃꯤꯠꯀꯤ ꯃꯑꯣꯡ ꯃꯇꯧ ꯑꯁꯤ ꯎꯕꯗ ꯀꯕꯤꯔ ꯑꯃꯗꯤ ꯔꯥꯘꯕꯅ ꯌꯥꯝꯅ ꯉꯛꯅ ꯌꯦꯡꯗꯨꯅ ꯂꯩꯈꯤ꯫ ꯑꯗꯨꯒ ꯀꯔꯅ ꯄꯤꯁꯥꯆꯤꯅꯤ ꯂꯥꯛꯂꯝꯂꯒꯅꯤ ꯈꯜꯂꯤ꯫ ꯃꯁꯤꯗꯒꯤ ꯌꯥꯝꯅ ꯑꯦꯛꯁꯥꯏꯇꯦꯗ ꯑꯣꯏꯅ ꯃꯈꯣꯏ ꯑꯅꯤꯅ ꯑꯃꯤꯠꯇ ꯀꯔꯅ ꯄꯤꯁꯥꯆꯤꯅꯤꯅ ꯀꯔꯤ ꯍꯥꯏꯔꯤꯕꯅꯣ ꯍꯪꯂꯝꯃꯤ꯫ ꯑꯗꯨꯕꯨ ꯑꯃꯤꯠꯅꯗꯤ ꯄꯥꯎꯈꯨꯝ ꯑꯃꯠꯇ ꯄꯤꯔꯛꯂꯝꯈꯤꯗꯦ꯫ ꯋꯥ ꯑꯃꯠꯇ ꯉꯥꯡꯗꯅ ꯇꯨꯃꯤꯟꯅ ꯃꯃꯤꯠ ꯃꯅꯥ ꯂꯥꯎꯊꯣꯛꯂꯒ ꯂꯦꯡꯗꯅ ꯂꯩ꯫ ꯑꯗꯨꯒ ꯉꯥꯏꯍꯥꯛ ꯂꯩꯔꯒ ꯑꯁꯨꯝꯅ ꯈꯨꯝꯂꯛꯏ, "ꯑꯩꯒꯤ ꯒꯔꯜꯐ꯭ꯔꯦꯟ ꯑꯗꯨꯅ ꯑꯩꯕꯨ ꯊꯥꯗꯣꯛꯂꯝꯂꯤꯕ ꯑꯁꯤ ꯑꯇꯣꯞꯄ ꯅꯨꯄꯥꯒꯤꯗꯃꯛꯇ ꯊꯥꯗꯣꯛꯂꯝꯕ ꯅꯠꯇꯦ, ꯑꯩꯕꯨ ꯀꯤꯕꯗꯒꯤ ꯊꯥꯗꯣꯛꯂꯝꯕꯅꯤ" ꯍꯥꯏ꯫ ꯑꯩ ꯄꯤꯛꯂꯤꯉꯩ ꯃꯇꯝꯗꯒꯤ ꯍꯧꯅ ꯇꯨꯝꯕꯗ ꯃꯪꯗ ꯑꯀꯤꯕ ꯎꯔꯕ, ꯕꯦꯗ ꯗ꯭ꯔꯤꯝ ꯇꯧꯕ ꯃꯇꯝꯗ ꯆꯣꯏꯔꯣꯟ ꯄꯥꯔꯣꯟ ꯑꯁꯤ ꯌꯥꯝꯅ ꯇꯣꯏꯅ ꯇꯧꯏ꯫ ꯀꯔꯅ ꯄꯤꯁꯥꯆꯤꯅꯤꯅ ꯍꯥꯏꯕꯗꯗꯤ ꯑꯩꯒꯤ ꯕ꯭ꯔꯦꯟ, ꯃꯥꯏꯟ ꯑꯁꯤ ꯁ꯭ꯄꯤꯔꯤꯠꯁꯤꯡꯅ ꯌꯥꯝꯅ ꯑꯦꯇ꯭ꯔꯦꯛ ꯇꯧꯏ ꯍꯥꯏꯔꯤ꯫ ꯑꯍꯤꯡꯗ ꯑꯩꯒꯤ ꯃꯥꯏꯟ ꯑꯁꯤꯗ ꯆꯪꯁꯤꯟꯗꯨꯅ ꯃꯈꯣꯏ ꯃꯈꯣꯏꯅ ꯍꯥꯏꯅꯤꯡꯕꯁꯤꯡ ꯑꯗꯨ ꯍꯥꯏꯗꯣꯛꯏ ꯍꯥꯏꯔꯤ꯫ ꯑꯁꯤꯒꯨꯝꯕ ꯃꯌꯥꯝ ꯑꯁꯤ ꯎꯕꯗ ꯃꯍꯥꯛꯅ ꯑꯩꯕꯨ ꯕ꯭ꯔꯦꯛꯑꯞ ꯇꯧꯔꯝꯕꯅꯤ꯫ ꯃꯁꯤꯗꯒꯤ ꯀꯕꯤꯔꯅ ꯔꯥꯘꯕ ꯑꯃꯗꯤ ꯑꯃꯤꯠꯇ ꯑꯁꯨꯝꯅ ꯍꯥꯏ, "ꯑꯩꯅ ꯍꯥꯏꯕ ꯆꯨꯝꯗ꯭ꯔꯥ? ꯀꯔꯅ ꯄꯤꯁꯥꯆꯤꯅꯤ ꯁꯣꯏꯗꯅ ꯂꯥꯛꯀꯅꯤ ꯍꯥꯏꯗ꯭ꯔꯥ?" ꯑꯗꯨꯕꯨ ꯔꯥꯘꯕꯇꯤ ꯌꯥꯝꯅ ꯄꯥꯈꯠꯂꯝꯃꯤ, ꯃꯔꯝꯗꯤ ꯑꯃꯤꯠꯀꯤ ꯃꯥꯏꯟ ꯑꯁꯤ ꯑꯗꯨꯛꯀꯤ ꯃꯇꯤꯛ ꯋꯤꯛ ꯑꯣꯏꯔꯒ ꯁ꯭ꯄꯤꯔꯤꯠ ꯑꯃ ꯍꯦꯛꯇꯅ ꯆꯪꯁꯤꯟꯕ ꯉꯝꯂꯒꯗꯤ ꯃꯍꯥꯛ ꯍꯧꯖꯤꯛ ꯀꯔꯅ ꯄꯤꯁꯥꯆꯤꯅꯤꯅ ꯀꯔꯤ ꯀꯔꯤ ꯇꯧꯔꯛꯀꯅꯤ ꯍꯥꯏꯕ ꯑꯁꯤꯅꯤ꯫ ꯔꯥꯘꯕꯅ ꯀꯕꯤꯔꯗ ꯃꯟꯇ꯭ꯔ ꯑꯁꯤ ꯂꯣꯏꯁꯤꯟꯅꯕ ꯍꯥꯏꯔꯝꯃꯤ꯫ ꯇꯥꯏꯃꯤꯡ ꯑꯁꯤꯗ ꯑꯃꯤꯠꯅ ꯈꯪꯍꯧꯗꯅ ꯑꯁꯨꯝꯅ ꯍꯥꯏꯔꯛꯏ, "ꯉꯥꯏꯈꯣ, ꯀꯔꯅ ꯄꯤꯁꯥꯆꯤꯅꯤꯅ ꯀꯔꯤꯅꯣ ꯑꯃ ꯍꯥꯏꯔꯤ, ꯑꯃꯨꯛꯇꯪ ꯇꯥꯈꯤꯁꯤ꯫" ꯑꯗꯨꯒ ꯃꯍꯥꯛꯅ ꯃꯈꯥ ꯇꯥꯅ ꯑꯁꯨꯝꯅ ꯍꯥꯏꯔꯛꯏ, "ꯍꯧꯖꯤꯛ ꯉꯥꯏꯍꯥꯛꯀꯤ ꯃꯇꯨꯡꯗ ꯑꯩꯈꯣꯏ ꯑꯍꯨꯝꯒꯤ ꯃꯅꯨꯡꯗꯒꯤ ꯃꯤꯑꯣꯏ ꯑꯃꯅ ꯑꯩꯈꯣꯏꯒꯤ ꯃꯔꯛꯇ ꯕꯤꯇ꯭ꯔꯦ ꯇꯧꯕ, ꯊꯥꯖꯕ ꯃꯥꯡꯍꯟꯒꯗꯧꯔꯤ꯫ ꯃꯁꯤꯅ ꯃꯔꯝ ꯑꯣꯏꯔꯒ ꯑꯩꯈꯣꯏ ꯑꯍꯨꯝꯒꯤ ꯃꯅꯨꯡꯗ ꯃꯤꯑꯣꯏ ꯑꯃ ꯃꯊ꯭ꯋꯥꯏ ꯃꯥꯡꯂꯒꯅꯤ" ꯍꯥꯏꯔꯛꯂꯝꯃꯤ꯫ ꯀꯔꯅ ꯄꯤꯁꯥꯆꯤꯅꯤꯒꯤ ꯋꯥꯍꯩꯁꯤꯡ ꯑꯁꯤ ꯇꯥꯕꯗ ꯍꯥꯟꯅ ꯀꯤꯔꯝꯗꯕ ꯀꯕꯤꯔꯁꯨ ꯀꯤꯕꯅ ꯊꯛ ꯊꯛ ꯅꯤꯛꯈꯤ꯫ ꯔꯥꯘꯕꯅ ꯃꯤꯀꯨꯞ ꯑꯃꯠꯇ ꯆꯣꯟꯊꯗꯅ ꯃꯩ ꯆꯥꯛꯂꯤꯕ ꯗꯤꯌꯥꯁꯤꯡ ꯑꯗꯨ ꯃꯨꯊꯠꯂꯤ꯫ ꯑꯗꯨꯕꯨ ꯃꯇꯝ ꯑꯁꯤꯗꯤ ꯌꯥꯝꯅ ꯊꯦꯡꯃꯟꯈ꯭ꯔꯦ꯫ ꯃꯁꯤꯗꯒꯤ ꯀꯕꯤꯔꯒꯤ ꯋꯥꯈꯜ ꯑꯁꯤ ꯑꯃꯨꯛ ꯆꯦꯟꯖ ꯇꯧꯔꯛꯈꯤ꯫ ꯀꯕꯤꯔꯅ ꯍꯥꯏꯔꯤ, "ꯀꯔꯅ ꯄꯤꯁꯥꯆꯤꯅꯤ ꯑꯁꯤꯒꯤ ꯃꯇꯦꯡꯗꯒꯤ ꯑꯩꯈꯣꯏ ꯑꯗꯨꯛꯀꯤ ꯃꯇꯤꯛ ꯄꯥꯋꯔꯐꯨꯜ ꯑꯣꯏꯕ ꯌꯥꯒꯅꯤ꯫" ꯀꯕꯤꯔ ꯑꯃꯗꯤ ꯔꯥꯘꯕ ꯃꯈꯣꯏ ꯑꯅꯤ ꯐꯩ ꯐꯠꯇꯦ ꯍꯥꯏꯗꯨꯅ ꯃꯔꯩ ꯇꯧꯅꯔꯝꯃꯤ꯫ ꯅꯥꯀꯜ ꯑꯃꯔꯣꯝꯗ ꯑꯃꯤꯠꯇꯤ ꯃꯅꯥꯀꯣꯡ ꯃꯦꯟꯁꯤꯟꯗꯨꯅ ꯀꯔꯅ ꯄꯤꯁꯥꯆꯤꯅꯤꯒꯤ ꯈꯣꯟꯖꯦꯜ ꯑꯗꯨꯕꯨ ꯇꯥꯕ ꯉꯝꯗꯗꯅ ꯂꯩꯔꯤ꯫ ꯃꯁꯤꯗꯒꯤ ꯑꯃꯤꯠꯅ ꯑꯃꯨꯛ ꯃꯈꯥ ꯇꯥꯅ ꯍꯥꯏꯔꯛꯏ, "ꯀꯔꯅ ꯄꯤꯁꯥꯆꯤꯅꯤꯅ ꯑꯩꯕꯨ ꯈꯣꯡꯅꯥꯡ ꯑꯆꯧꯕ ꯑꯃꯒꯤ ꯃꯈꯣꯡꯗ ꯊꯣꯛꯂꯛꯎ, ꯃꯍꯥꯛ ꯃꯐꯝ ꯑꯗꯨꯗ ꯉꯥꯏꯔꯝꯒꯦ ꯍꯥꯏꯔꯤ꯫" ꯅꯣꯡꯉꯥꯜꯂꯝꯗꯥꯏ ꯄꯨꯡ 3-4 ꯇꯥꯔꯛꯄ ꯃꯇꯝ ꯑꯁ꯭ꯋꯥꯏꯗꯗꯤ ꯁ꯭ꯄꯤꯔꯤꯠꯁꯤꯡ ꯑꯁꯤ ꯄꯥꯋꯔ ꯑꯗꯨꯛꯀꯤ ꯃꯇꯤꯛ ꯍꯦꯟꯒꯠꯂꯤ ꯍꯥꯏꯅꯩ꯫ ꯔꯥꯘꯕꯅ ꯑꯃꯤꯠꯄꯨ ꯆꯠꯈꯤꯗꯅꯕ ꯌꯥꯝꯅ ꯀꯟꯅ ꯈꯥꯝꯃꯤ, ꯑꯗꯨꯕꯨ ꯑꯃꯤꯠ ꯃꯁꯥꯅ ꯃꯁꯥꯕꯨ ꯀꯟꯇ꯭ꯔꯣꯜ ꯇꯧꯕ ꯉꯝꯂꯝꯈꯤꯗꯦ꯫ ꯃꯍꯥꯛꯀꯤ ꯋꯥꯈꯜꯗ ꯈꯣꯡꯅꯥꯡ ꯃꯈꯣꯡ ꯑꯁꯤꯗ ꯀꯔꯅ ꯄꯤꯁꯥꯆꯤꯅꯤꯒ ꯎꯅꯔꯕꯗꯤ ꯃꯍꯥꯛꯀꯤ ꯃꯅꯥꯀꯣꯡꯗ ꯉꯥꯡꯂꯤꯕ ꯈꯣꯟꯖꯦꯜ ꯑꯁꯤ ꯂꯦꯞꯈꯤꯒꯅꯤ ꯈꯜꯂꯤ꯫ ꯃꯔꯝ ꯑꯁꯤꯗꯒꯤ ꯑꯃꯤꯠ ꯑꯍꯤꯡ ꯑꯁꯤꯗ ꯔꯨꯝ ꯑꯁꯤꯗꯒꯤ ꯊꯣꯛꯈ꯭ꯔꯦ꯫ ꯔꯥꯘꯕ ꯑꯃꯗꯤ ꯀꯕꯤꯔꯁꯨ ꯑꯃꯤꯠꯀꯤ ꯃꯇꯨꯡ ꯏꯟꯅꯔꯛꯏ꯫ ꯑꯍꯤꯡꯒꯤ ꯃꯇꯝ ꯑꯣꯏꯕꯅ ꯃꯈꯣꯏꯅ ꯆꯠꯂꯤꯕ ꯂꯝꯕꯤ ꯑꯁꯤ ꯄꯨꯡꯃꯝ ꯃꯝꯃꯤ꯫ ꯃꯈꯣꯏ ꯑꯍꯨꯝꯅ ꯈꯣꯡꯅꯥꯡ ꯃꯈꯣꯡ ꯍꯦꯛ ꯌꯧꯔꯛꯄꯒ ꯑꯍꯜ ꯍꯅꯨꯕꯤ ꯑꯃ ꯊꯦꯡꯅꯔꯝꯃꯤ꯫ ꯑꯍꯜ ꯑꯁꯤ ꯃꯅꯥꯛ ꯅꯛꯄ ꯌꯨꯝ ꯑꯃꯗ ꯂꯩꯕ ꯍꯅꯨꯕꯤꯅꯤ꯫ ꯑꯍꯜ ꯍꯅꯨꯕꯤ ꯑꯁꯤꯅ ꯅꯈꯣꯏ ꯑꯍꯨꯝ ꯑꯊꯦꯡꯕ ꯑꯍꯤꯡ ꯑꯁꯤꯗ ꯃꯐꯝ ꯑꯁꯤꯗ ꯀꯔꯤ ꯇꯧꯕ ꯂꯥꯛꯂꯤꯕꯅꯣ ꯍꯥꯏꯅ ꯍꯪꯉꯤ꯫ ꯔꯥꯘꯕꯅ ꯀꯔꯤꯁꯨ ꯇꯧꯗꯕ ꯁꯥꯔꯒ ꯑꯍꯜ ꯑꯁꯤꯗ ꯑꯇꯣꯞꯄ ꯋꯥꯔꯤ ꯁꯥꯖꯤꯟꯅꯕ ꯍꯣꯠꯅꯔꯤꯉꯩ ꯇꯥꯏꯃꯤꯡ ꯑꯁꯤꯗ ꯑꯃꯤꯠꯀꯤ ꯃꯅꯥꯗ ꯄꯨꯜꯂꯤꯕ ꯂꯪ ꯑꯉꯥꯡꯕ ꯑꯗꯨ ꯑꯍꯜ ꯍꯅꯨꯕꯤ ꯑꯁꯤꯅ ꯎꯔꯝꯃꯤ꯫ ꯂꯪ ꯑꯁꯤ ꯎꯕꯗ ꯃꯈꯣꯏ ꯑꯍꯨꯝꯅ ꯇꯧꯔꯤꯕ ꯑꯁꯤ ꯀꯔꯤꯅꯣ ꯍꯥꯏꯕ ꯑꯍꯜ ꯍꯅꯨꯕꯤ ꯑꯁꯤꯅ ꯈꯪꯈꯤ꯫ ꯅꯈꯣꯏ ꯑꯍꯨꯝꯅ ꯇꯧꯔꯤꯕ ꯀꯧꯊꯣꯛꯂꯤꯕ ꯊꯋꯥꯏ ꯑꯗꯨ ꯀꯅꯥꯅꯣ, ꯀꯌꯥꯝ ꯁꯥꯊꯤ ꯍꯥꯏꯕ ꯅꯈꯣꯏ ꯈꯪꯂꯕ꯭ꯔꯥ ꯍꯥꯏꯅ ꯑꯍꯜ ꯍꯅꯨꯕꯤ ꯑꯗꯨꯅ ꯍꯪꯉꯤ꯫ ꯃꯁꯤꯗ ꯀꯕꯤꯔꯅ ꯅꯪꯁꯨ ꯀꯔꯅ ꯄꯤꯁꯥꯆꯤꯅꯤꯒꯤ ꯃꯔꯝꯗ ꯈꯪꯕ꯭ꯔꯥ ꯍꯥꯏꯅ ꯑꯃꯨꯛ ꯍꯪꯖꯤꯜꯂꯤ꯫ ꯑꯗꯨꯕꯨ ꯑꯍꯜ ꯍꯅꯨꯕꯤ ꯑꯁꯤꯅꯗꯤ ꯄꯥꯎꯈꯨꯝ ꯑꯃꯠꯇ ꯄꯤꯔꯝꯗꯅ ꯃꯍꯥꯛꯅ ꯄꯨꯔꯛꯂꯤꯕ ꯕꯦꯒ ꯑꯗꯨꯗꯒꯤ ꯄꯣꯠꯆꯩ ꯈꯔ ꯂꯧꯊꯣꯔꯛꯏ꯫ ꯆꯝꯄ꯭ꯔꯥ, ꯃꯣꯔꯣꯛ, ꯀꯣꯂꯤꯟ ꯀꯥꯕ ꯌꯣꯠꯄꯤ, ꯄꯣꯠꯆꯩꯁꯤꯡ ꯑꯁꯤ ꯕ꯭ꯂꯦꯛ ꯃꯦꯖꯤꯛ ꯇꯧꯕꯗ ꯁꯤꯖꯤꯟꯅꯕ ꯄꯣꯠꯆꯩ ꯉꯥꯛꯇꯅꯤ꯫ ꯑꯍꯜ ꯍꯅꯨꯕꯤ ꯑꯁꯤꯅ ꯃꯈꯥ ꯇꯥꯅ ꯑꯁꯨꯝꯅ ꯍꯥꯏꯔꯛꯏ, "ꯅꯈꯣꯏꯅ ꯀꯧꯊꯣꯛꯅꯕ ꯍꯣꯠꯅꯔꯤꯕ ꯊꯋꯥꯏ ꯑꯁꯤ ꯅꯈꯣꯏꯅ ꯀꯩꯗꯧꯅꯨꯡꯗ ꯀꯟꯇ꯭ꯔꯣꯜ ꯇꯧꯕ ꯉꯝꯒꯗꯕ ꯊꯋꯥꯏ ꯅꯠꯇꯦ꯫ ꯊꯋꯥꯏ ꯑꯁꯤꯅ ꯅꯈꯣꯏꯒꯤ ꯃꯥꯏꯟ ꯑꯃꯗꯤ ꯍꯛꯆꯥꯡ ꯄꯣꯂꯥꯡ ꯑꯁꯤ ꯁꯤꯖꯤꯟꯅꯒꯗꯧꯔꯤꯕꯅꯤ꯫" ꯑꯍꯜ ꯍꯅꯨꯕꯤ ꯑꯁꯤꯒꯤ ꯋꯥꯁꯤꯡ ꯑꯁꯤ ꯇꯥꯔꯨꯕꯗꯒꯤ ꯔꯥꯘꯕ ꯑꯍꯜ ꯑꯁꯤꯗ ꯃꯈꯣꯏꯕꯨ ꯑꯃꯨꯛꯇꯪ ꯀꯟꯕꯤꯌꯨ ꯍꯥꯏꯔꯝꯃꯤ꯫ ꯃꯁꯤꯗ ꯑꯃꯤꯠꯅ ꯌꯥꯝꯅ ꯀꯟꯅ ꯅꯣꯛꯂꯒ, "ꯑꯩꯗꯤ ꯀꯔꯅ ꯄꯤꯁꯥꯆꯤꯅꯤꯒꯤ ꯃꯇꯦꯡꯗꯒꯤ ꯁꯥꯟꯇꯤ ꯐꯪꯂꯒꯗꯕꯅꯤ" ꯍꯥꯏꯅ ꯄꯪꯅꯣꯛꯇ ꯅꯣꯛꯏ꯫ ꯑꯍꯜ ꯍꯅꯨꯕꯤ ꯑꯁꯤꯅ ꯃꯤꯀꯨꯞ ꯑꯃꯠꯇ ꯊꯦꯡꯊꯗꯅ ꯃꯍꯥꯛꯀꯤ ꯕꯦꯒ ꯑꯗꯨꯗꯒꯤ ꯀꯣꯄꯔ ꯄ꯭ꯂꯦꯠ ꯑꯃ ꯂꯧꯊꯣꯛꯂꯒ ꯃꯟꯇ꯭ꯔ ꯁꯣꯟꯕ ꯍꯧꯔꯝꯃꯤ꯫ ꯑꯗꯨꯒ ꯑꯃꯤꯠꯇ ꯑꯁꯨꯝꯅ ꯍꯥꯏ, "ꯅꯍꯥꯛꯀꯤ ꯅꯅꯥꯀꯣꯡ ꯑꯗꯨ ꯄ꯭ꯂꯦꯠ ꯑꯁꯤꯅ ꯈꯨꯝꯖꯤꯜꯂꯨ꯫ ꯀꯔꯤꯒꯨꯝꯕ ꯃꯍꯥꯛꯅ ꯅꯪꯕꯨ ꯑꯃꯨꯛꯇꯪ ꯈꯨꯗꯨꯝ ꯆꯟꯈ꯭ꯔꯕꯗꯤ ꯅꯪ ꯑꯃꯨꯛ ꯍꯟꯅ ꯅꯥꯟꯊꯣꯛꯄ ꯉꯝꯂꯔꯣꯏ" ꯍꯥꯏꯔꯒ ꯑꯍꯜ ꯍꯅꯨꯕꯤ ꯑꯁꯤꯅ ꯄ꯭ꯂꯦꯠ ꯑꯗꯨ ꯑꯃꯤꯠꯇ ꯄꯤ꯫ ꯑꯗꯨꯕꯨ ꯑꯃꯤꯠꯅ ꯄ꯭ꯂꯦꯠ ꯑꯗꯨ ꯂꯧꯔꯒ ꯂꯥꯛꯇꯅ ꯂꯪꯊꯣꯛꯈꯤ꯫ ꯑꯗꯨꯒ "ꯑꯩ ꯅꯪꯒꯤ ꯅꯇꯦꯡ ꯄꯥꯝꯗꯦ" ꯍꯥꯏꯔꯛꯏ꯫ ꯀꯔꯅ ꯄꯤꯁꯥꯆꯤꯅꯤꯅꯗꯤ ꯅꯪꯅ ꯍꯥꯏꯔꯤꯕꯁꯤꯡ ꯑꯗꯨ ꯑꯣꯏꯗ ꯄꯥꯗꯕ ꯇꯧꯁꯤꯟꯅꯕ ꯉꯥꯛꯇꯅꯤ ꯍꯥꯏ꯫ ꯑꯃꯤꯠꯀꯤ ꯋꯥ ꯑꯁꯤ ꯇꯥꯕꯗ ꯑꯍꯜ ꯍꯅꯨꯕꯤ ꯑꯁꯤꯒꯤ ꯋꯥꯈꯜꯗ ꯍꯧꯖꯤꯛꯇꯤ ꯃꯍꯥꯛꯄꯨ ꯀꯟꯅꯅꯕ ꯃꯇꯝ ꯍꯦꯟꯈ꯭ꯔꯦ ꯍꯥꯏꯅ ꯈꯜꯂꯝꯃꯤ꯫ ꯇꯥꯏꯃꯤꯡ ꯑꯁꯤꯗ ꯈꯪꯍꯧꯗꯅ ꯑꯏꯪꯕ ꯅꯨꯡꯁꯤꯠ ꯀꯌꯥ ꯑꯃ ꯀꯟꯅ ꯁꯤꯠꯄ ꯍꯧꯔꯛꯏ꯫ ꯑꯍꯤꯡꯒꯤ ꯑꯃꯝꯕ, ꯀꯅꯥ ꯑꯃꯠꯇ ꯎꯗ꯭ꯔꯕ ꯈꯣꯡꯅꯥꯡ ꯃꯅꯤꯡ ꯑꯁꯤꯗꯒꯤ ꯃꯁꯛ ꯃꯇꯧ ꯌꯥꯝꯅ ꯐꯖꯕꯤ ꯅꯨꯄꯤ ꯑꯃꯈꯛ ꯊꯣꯛꯂꯛꯂꯝꯃꯤ꯫ ꯅꯨꯄꯤ ꯑꯁꯤ ꯍꯦꯛ ꯌꯦꯡꯕꯗ ꯑꯗꯨꯛꯀꯤ ꯃꯇꯤꯛ ꯅꯤꯡꯊꯤꯖꯩ, ꯄꯨꯛꯅꯤꯡ ꯍꯨꯅ ꯐꯖꯩ꯫ ꯅꯨꯄꯤ ꯑꯁꯤ ꯇꯞꯅ ꯇꯞꯅ ꯑꯃꯤꯠꯀꯤ ꯃꯅꯥꯛꯇ ꯆꯪꯁꯤꯜꯂꯛꯏ꯫ ꯃꯁꯤ ꯎꯕꯗ ꯑꯍꯜ ꯍꯅꯨꯕꯤ ꯑꯁꯤꯅ ꯃꯍꯥꯛꯀꯤ ꯕꯦꯒꯇꯒꯤ ꯆꯣꯛ ꯃꯥꯟꯕ ꯄꯣꯠꯁꯛ ꯑꯃ ꯂꯧꯊꯣꯛꯂꯒ ꯃꯟꯇ꯭ꯔ ꯁꯣꯟꯗꯨꯅ ꯁꯔꯀꯜ ꯑꯃ ꯌꯦꯛꯂꯝꯃꯤ꯫ ꯑꯗꯨꯒ ꯃꯈꯣꯏ ꯑꯍꯨꯝꯕꯨꯁꯨ ꯁꯔꯀꯜ ꯑꯁꯤꯒꯤ ꯃꯅꯨꯡꯗ ꯌꯥꯝꯅ ꯊꯨꯅ ꯆꯪꯁꯤꯜꯂꯛꯎ꯫ ꯀꯔꯤꯒꯨꯝꯕ ꯀꯔꯅ ꯄꯤꯁꯥꯆꯤꯅꯤ ꯑꯁꯤꯅ ꯅꯈꯣꯏꯒꯤ ꯂꯦꯡꯖꯨꯝꯗ ꯍꯦꯛ ꯇꯣꯡꯈ꯭ꯔꯕꯗꯤ ꯅꯈꯣꯏ ꯄꯨꯡꯂꯣꯏ ꯂꯣꯏꯔꯦ" ꯍꯥꯏꯈꯤ꯫ ꯔꯥꯘꯕꯅ ꯑꯃꯤꯠꯄꯨ ꯁꯔꯀꯜ ꯑꯁꯤꯗ ꯀꯟꯅ ꯆꯤꯡꯁꯤꯜꯂꯤ, ꯑꯗꯨꯕꯨ ꯑꯃꯤꯠꯇꯤ ꯆꯪꯉꯨ ꯍꯥꯏꯕ ꯌꯥꯔꯝꯈꯤꯗꯦ꯫ ꯑꯗꯨꯕꯨ ꯔꯥꯘꯕꯅ ꯅꯝꯗꯨꯅ ꯁꯔꯀꯜ ꯃꯅꯨꯡ ꯑꯁꯤꯗ ꯆꯤꯡꯁꯤꯜꯂꯤ꯫ ꯀꯔꯅ ꯄꯤꯁꯥꯆꯤꯅꯤ ꯃꯈꯣꯏ ꯃꯔꯤꯒꯤ ꯃꯃꯥꯡꯗ ꯂꯦꯞꯇꯨꯅ ꯌꯦꯡꯂꯒ ꯂꯩꯔꯤ꯫ ꯑꯍꯜ ꯍꯅꯨꯕꯤ ꯑꯁꯤꯗꯤ ꯃꯆꯤꯟꯗ ꯂꯦꯞꯇꯅ ꯃꯟꯇ꯭ꯔ ꯁꯣꯜꯂꯤ꯫ ꯁꯔꯀꯜ ꯃꯅꯨꯡ ꯑꯁꯤꯗ ꯆꯪꯁꯤꯜꯂꯛꯄꯗꯒꯤꯗꯤ ꯑꯃꯤꯠꯁꯨ ꯋꯥꯈꯜ ꯈꯔ ꯇꯥꯔꯛꯂꯝꯃꯤ꯫ ꯔꯥꯘꯕꯀꯤ ꯋꯥꯈꯜꯗꯁꯨ ꯃꯈꯣꯏ ꯃꯔꯤ ꯀꯔꯤꯁꯨ ꯇꯧꯔꯔꯣꯏ ꯈꯜꯂꯤ꯫ ꯑꯗꯨꯕꯨ ꯈꯪꯍꯧꯗꯅ ꯃꯈꯣꯏ ꯃꯔꯤꯅ ꯂꯩꯔꯤꯕ ꯁꯔꯀꯜ ꯑꯁꯤ ꯃꯨꯠꯈꯤ, ꯕ꯭ꯔꯦꯛ ꯑꯣꯏꯈꯤ꯫ ꯑꯏꯪꯕ ꯅꯨꯡꯁꯤꯠ ꯑꯗꯨ ꯃꯈꯣꯏꯗ ꯑꯃꯨꯛ ꯍꯟꯅ ꯍꯨꯝꯖꯤꯜꯂꯛꯂꯝꯃꯤ꯫ ꯑꯍꯜ ꯍꯅꯨꯕꯤ ꯑꯁꯤꯅ ꯁꯥꯎꯔꯒ, "ꯅꯈꯣꯏ ꯑꯍꯨꯝꯒꯤ ꯃꯔꯛꯇ ꯀꯅꯥꯅꯅꯣ ꯁꯔꯀꯜ ꯊꯨꯒꯥꯏꯔꯤꯕ ꯑꯁꯤ?" ꯍꯪꯂꯝꯃꯤ꯫ ꯔꯥꯘꯕꯅ ꯇꯨꯡ ꯑꯣꯟꯊꯣꯛꯂꯒ ꯌꯦꯡꯂꯨꯕ ꯃꯇꯝꯗꯗꯤ ꯀꯕꯤꯔꯒꯤ ꯃꯈꯣꯡꯅ ꯁꯔꯀꯜ ꯑꯁꯤꯒꯤ ꯁꯔꯨꯛ ꯃꯆꯦꯠ ꯑꯃ ꯃꯨꯠꯊꯠꯂꯒ ꯂꯩꯔꯝꯕ ꯑꯁꯤ ꯎꯈꯤ꯫ ꯀꯔꯅ ꯄꯤꯁꯥꯆꯤꯅꯤꯅ ꯍꯥꯏꯈꯤꯕ ꯑꯗꯨ ꯇꯞꯅ ꯇꯞꯅ ꯑꯆꯨꯝꯕ ꯑꯣꯏꯔꯛꯂꯝꯃꯤ꯫ "ꯅꯈꯣꯏ ꯑꯍꯨꯝꯒꯤ ꯃꯅꯨꯡꯗꯒꯤ ꯑꯃꯅ ꯅꯈꯣꯏꯒꯤ ꯊꯥꯖꯕ ꯃꯥꯡꯍꯜꯂꯛꯀꯅꯤ, ꯕꯤꯇ꯭ꯔꯦ ꯇꯧꯔꯛꯀꯅꯤ" ꯍꯥꯏꯕ ꯑꯗꯨꯃꯛ ꯀꯕꯤꯔꯅ ꯁꯔꯀꯜ ꯑꯁꯤ ꯂꯣꯟꯅ ꯃꯨꯠꯊꯠꯇꯨꯅ ꯑꯍꯜ ꯍꯅꯨꯕꯤ, ꯑꯃꯤꯠ, ꯔꯥꯘꯕ ꯃꯈꯣꯏ ꯑꯍꯨꯝꯗ ꯕꯤꯇ꯭ꯔꯦ ꯇꯧꯈꯤ꯫ ꯀꯕꯤꯔꯅ ꯃꯈꯥ ꯇꯥꯅ ꯍꯥꯏꯔꯛꯏ, "ꯅꯈꯣꯏ ꯀꯔꯤꯁꯨ ꯈꯪꯗ꯭ꯔ ꯃꯥꯜꯂꯦ꯫ ꯑꯩꯈꯣꯏ ꯀꯔꯅ ꯄꯤꯁꯥꯆꯤꯅꯤ ꯑꯁꯤ ꯁꯤꯖꯤꯟꯅꯔꯒ ꯌꯥꯝꯅ ꯄꯥꯋꯔꯐꯨꯜ ꯑꯣꯏꯕ ꯌꯥꯒꯅꯤ꯫" ꯀꯕꯤꯔꯒꯤ ꯋꯥ ꯑꯁꯤ ꯑꯃꯤꯠꯁꯨ ꯌꯥꯅꯤꯡꯂꯝꯃꯤ꯫ ꯀꯔꯅ ꯄꯤꯁꯥꯆꯤꯅꯤ ꯑꯁꯤꯒꯤ ꯃꯇꯦꯡꯗꯒꯤ ꯑꯩꯈꯣꯏ ꯄꯩꯁꯥ ꯄꯥꯏꯕ ꯃꯤꯁꯛ ꯑꯣꯏꯕ ꯌꯥꯒꯅꯤ ꯈꯟꯈꯤ꯫ ꯑꯍꯜ ꯍꯅꯨꯕꯤ ꯑꯁꯤꯅ ꯁꯥꯎꯔꯒ, "ꯅꯈꯣꯏ ꯑꯍꯨꯝꯃꯛ ꯑꯄꯪꯕ ꯒꯙꯥ ꯉꯥꯛꯇꯅꯤ꯫ ꯅꯈꯣꯏ ꯑꯍꯨꯝꯒꯤ ꯃꯔꯛꯇ ꯈꯠꯅꯅꯕ, ꯍꯥꯠꯇꯣꯛꯅꯅꯕ ꯃꯍꯥꯛꯅ ꯁꯤꯜꯂꯤꯕꯅꯤ" ꯍꯥꯏꯔꯝꯂꯒ ꯑꯍꯜ ꯍꯅꯨꯕꯤ ꯑꯁꯤꯗꯤ ꯃꯐꯝ ꯑꯁꯤ ꯊꯥꯗꯣꯛꯂꯒ ꯆꯦꯟꯈ꯭ꯔꯦ꯫ ꯑꯃꯤꯠ ꯑꯃꯗꯤ ꯀꯕꯤꯔꯗꯤ ꯀꯔꯅ ꯄꯤꯁꯥꯆꯤꯅꯤꯒꯤ ꯌꯦꯡꯂꯤꯕ ꯃꯈꯩ ꯄꯦꯟꯅꯥꯏꯗ꯭ꯔꯕ ꯁꯛꯇꯝ ꯑꯁꯤ ꯎꯕꯗ ꯄꯨꯡꯉꯥꯎ ꯉꯥꯎꯔꯒ ꯂꯩꯔꯤ꯫ ꯑꯗꯨꯒ ꯉꯁꯤꯒꯤ ꯇꯥꯏꯕꯪꯄꯥꯟ ꯑꯁꯤꯗꯁꯨ ꯅꯨꯄꯥꯅ ꯅꯨꯄꯤꯗ ꯀꯥ ꯍꯦꯟꯅ ꯆꯣꯞꯂꯕꯗꯤ ꯑꯋꯥꯐꯝꯗ ꯇꯥꯕꯅꯤ꯫ ꯑꯃꯤꯠ ꯀꯔꯅ ꯄꯤꯁꯥꯆꯤꯅꯤꯒꯤ ꯃꯅꯥꯛꯇ ꯆꯪꯁꯤꯟꯈꯤꯒꯦ ꯇꯧꯏ꯫ ꯔꯥꯘꯕꯅ ꯑꯃꯤꯠꯄꯨ ꯆꯪꯈꯤꯗꯅꯕ ꯌꯥꯝꯅ ꯀꯟꯅ ꯌꯥꯜꯂꯤ꯫ ꯑꯗꯨꯕꯨ ꯀꯔꯅ ꯄꯤꯁꯥꯆꯤꯅꯤꯒꯤ ꯁꯛꯇꯤꯅ ꯍꯦꯟꯃꯟꯈꯤꯕꯅ ꯑꯃꯤꯠꯄꯨ ꯃꯍꯥꯛꯀꯤ ꯃꯅꯥꯛꯇ ꯅꯝꯗꯨꯅ ꯆꯤꯡꯁꯤꯟꯈꯤ꯫ ꯑꯗꯨꯒ ꯑꯃꯤꯠꯄꯨ ꯃꯍꯥꯛꯀꯤ ꯑꯣꯏꯅꯕ ꯍꯣꯠꯅꯔꯝꯃꯤ꯫ ꯅꯥꯀꯜ ꯑꯃꯔꯣꯝꯗ ꯀꯕꯤꯔꯅ, "ꯑꯩꯁꯨ ꯄ꯭ꯔꯤꯊꯤꯕꯤ ꯄꯨꯝꯕꯒꯤ ꯁꯤꯀ꯭ꯔꯦꯠ ꯄꯨꯝꯕ ꯈꯪꯕ ꯄꯥꯝꯃꯤ, ꯑꯩꯉꯣꯟꯗꯁꯨ ꯍꯥꯏꯌꯨ" ꯍꯥꯏꯅ ꯀꯟꯅ ꯁꯥꯎꯔꯒ ꯂꯥꯎꯏ꯫ ꯑꯗꯨꯕꯨ ꯀꯔꯅ ꯄꯤꯁꯥꯆꯤꯅꯤ ꯑꯁꯤꯗꯤ ꯑꯣꯜꯔꯦꯗꯤ ꯑꯃꯤꯠꯀꯤ ꯑꯣꯏꯈ꯭ꯔꯕꯅꯤ꯫ ꯑꯃꯤꯠ ꯑꯃꯗꯤ ꯀꯔꯅ ꯄꯤꯁꯥꯆꯤꯅꯤꯒꯤ ꯃꯑꯣꯡ ꯃꯇꯧ ꯑꯁꯤ ꯎꯕꯗ ꯀꯕꯤꯔ ꯁꯥꯎꯕꯅ ꯃꯩ ꯍꯧꯔꯝꯃꯤ꯫ ꯀꯕꯤꯔꯒꯤ ꯑꯁꯥꯎꯕ ꯑꯁꯤ ꯎꯕꯗ ꯑꯃꯤꯠꯅ ꯃꯅꯥꯛ ꯅꯛꯄꯗ ꯇꯥꯗꯨꯅ ꯂꯩꯔꯝꯕ ꯅꯨꯡꯖꯥꯎ ꯑꯃ ꯄꯥꯏꯔꯒ ꯀꯕꯤꯔꯒꯤ ꯃꯀꯣꯛꯇ ꯊꯣꯝꯃꯤ꯫ ꯑꯗꯨꯒ ꯀꯕꯤꯔ ꯑꯁꯤ ꯁꯤꯗ꯭ꯔꯤ ꯐꯥꯎꯕ ꯅꯨꯡ ꯑꯗꯨ ꯑꯃꯨꯛ ꯈꯨꯜꯂꯒ ꯍꯟꯖꯤꯟ ꯍꯟꯖꯤꯟ ꯊꯣꯝꯗꯠꯂꯝꯃꯤ꯫ ꯑꯃꯤꯠꯅ ꯇꯧꯔꯤꯕꯁꯤꯡ ꯑꯁꯤ ꯎꯕꯗ ꯔꯥꯘꯕꯇꯤ ꯋꯥ ꯑꯃꯠꯇ ꯉꯥꯡꯕ ꯉꯝꯗꯕ ꯃꯈꯩ ꯒ꯭ꯌꯥꯟ ꯃꯥꯡꯗꯨꯅ ꯆꯞ ꯌꯨꯡꯅ ꯂꯦꯞꯂꯒ ꯂꯩꯔꯤ꯫ ꯑꯗꯨꯒ ꯑꯃꯤꯠꯅ ꯑꯁꯨꯝꯅ ꯍꯥꯏꯔꯛꯏ, "ꯀꯔꯅ ꯄꯤꯁꯥꯆꯤꯅꯤꯅ ꯀꯕꯤꯔ ꯑꯁꯤ ꯍꯥꯠꯇꯣꯛꯈ꯭ꯔꯣ, ꯅꯠꯇ꯭ꯔꯕꯗꯤ ꯑꯩꯈꯣꯏ ꯑꯅꯤꯗ ꯑꯌꯦꯠꯄ ꯄꯤꯔꯛꯂꯒꯅꯤ ꯍꯥꯏꯕꯗꯒꯤ ꯍꯥꯠꯇꯣꯛꯄꯅꯤ꯫" ꯃꯈꯣꯏ ꯑꯍꯨꯝꯅ ꯔꯨꯝꯗ ꯂꯩꯔꯤꯉꯩ ꯃꯇꯝꯗ ꯀꯔꯅ ꯄꯤꯁꯥꯆꯤꯅꯤꯅ ꯍꯥꯏꯈꯤꯕ ꯋꯥꯐꯝ ꯄꯨꯝꯕ ꯃꯊꯪ ꯃꯊꯪ ꯑꯆꯨꯝꯕ ꯑꯣꯏꯔꯛꯂꯤ꯫ ꯑꯍꯜ ꯍꯅꯨꯕꯤ ꯑꯗꯨꯅ ꯌꯥꯝꯅ ꯀꯟꯅ ꯈꯥꯝꯈꯤꯕ ꯑꯗꯨꯁꯨ ꯔꯥꯘꯕ ꯍꯧꯖꯤꯛꯇꯃꯛ ꯒ꯭ꯌꯥꯟ ꯇꯥꯔꯛꯏ꯫ ꯑꯃꯤꯠ ꯇꯞꯅ ꯇꯞꯅ ꯔꯥꯘꯕꯀꯤ ꯃꯅꯥꯛꯇ ꯆꯪꯁꯤꯜꯂꯛꯏ꯫ ꯑꯗꯨꯒ ꯅꯣꯛꯐꯦꯠ ꯇꯧꯔꯒ ꯔꯥꯘꯕꯇ ꯑꯁꯨꯝꯅ ꯍꯥꯏꯔꯛꯏ, "ꯀꯔꯤꯁꯨ ꯄꯥꯈꯠꯀꯅꯨ, ꯑꯩ ꯅꯪꯕꯨ ꯍꯥꯠꯂꯣꯏ꯫ ꯃꯤ ꯑꯃꯗꯤ ꯍꯤꯡꯍꯧꯗꯕ ꯌꯥꯗꯦ꯫ ꯅꯠꯇ꯭ꯔꯕꯗꯤ ꯀꯔꯅ ꯄꯤꯁꯥꯆꯤꯅꯤꯒꯤ ꯋꯥꯔꯤ ꯑꯁꯤ ꯀꯅꯥꯅ ꯃꯤꯌꯥꯝꯗ ꯂꯤꯕꯤꯒꯅꯤ? ꯀꯔꯅ ꯄꯤꯁꯥꯆꯤꯅꯤꯒꯤ ꯋꯥꯔꯤ ꯑꯁꯤ ꯎꯃꯔ ꯑꯣꯏꯅ ꯂꯩꯅꯅꯕ ꯅꯪꯗꯤ ꯍꯤꯡꯖꯍꯧꯔꯣ" ꯍꯥꯏꯔꯝꯃꯤ꯫ ꯔꯥꯘꯕ ꯑꯃꯤꯠꯀꯤ ꯋꯥ ꯃꯈꯥ ꯇꯥꯅ ꯇꯥꯔꯝꯗꯅ ꯑꯃꯝꯕ ꯂꯝꯕꯤ ꯑꯁꯤꯗ ꯔꯨꯝ ꯌꯧꯅꯕ ꯌꯥꯝꯅ ꯀꯟꯅ ꯆꯦꯜꯂꯛꯂꯝꯃꯤ꯫ ꯃꯊꯪꯒꯤ ꯅꯨꯃꯤꯠꯇ ꯄꯨꯂꯤꯁ ꯂꯥꯛꯇꯨꯅ ꯌꯦꯡꯁꯤꯟꯈꯤ꯫ ꯈꯣꯡꯅꯥꯡ ꯃꯈꯣꯡ ꯑꯁꯤꯗ ꯀꯕꯤꯔꯒꯤ ꯑꯁꯤꯕ ꯍꯛꯆꯥꯡ ꯇꯥꯗꯨꯅ ꯂꯩꯔꯝꯕ ꯊꯦꯡꯅꯈꯤ꯫ ꯑꯗꯨꯒ ꯑꯃꯤꯠꯇꯤ ꯀꯗꯥꯏꯗ ꯆꯠꯈ꯭ꯔꯕꯅꯣ ꯍꯥꯏꯕ ꯀꯅꯥ ꯑꯃꯠꯇꯅ ꯈꯪꯗꯦ꯫ ꯃꯇꯧ ꯑꯁꯨꯝꯅ ꯀꯔꯅ ꯄꯤꯁꯥꯆꯤꯅꯤꯒꯤ ꯋꯥꯔꯤ ꯑꯁꯤ ꯉꯁꯤ ꯉꯁꯤ ꯏꯟꯗꯤꯌꯥꯗ ꯃꯐꯝ ꯈꯨꯗꯤꯡꯒꯤ ꯐꯦꯃꯁ ꯑꯣꯏꯗꯨꯅ ꯂꯩꯍꯧꯈꯤꯕꯅꯤ ꯍꯥꯏꯅꯩ꯫ ꯃꯔꯨꯞ ꯃꯌꯥꯝ, ꯉꯁꯤꯒꯤꯗꯤ ꯚꯤꯗꯤꯑꯣ ꯑꯁꯤ ꯃꯇꯥꯡ ꯑꯁꯤꯗ ꯂꯣꯏꯁꯤꯜꯂꯒꯦ꯫ ꯃꯌꯥꯝꯒꯤꯗꯃꯛꯇ ꯑꯅꯧꯕ ꯚꯤꯗꯤꯑꯣ ꯑꯃ ꯑꯃꯨꯛ ꯄꯨꯗꯨꯅ ꯂꯥꯛꯆꯒꯦ꯫